ꯑꯉꯥꯡꯒꯤ ꯆꯥꯅꯅꯕ ꯆꯝꯐꯨꯠꯁꯦ ꯊꯣꯛꯁꯤ ꯃꯥ ꯁ꯭ꯋꯤꯠ ꯄꯣꯇꯦꯇꯣꯁꯦ ꯌꯥꯝ ꯆꯥꯏꯌꯦ ꯑꯗꯨꯒ ꯆꯝꯐꯨꯠꯁꯤꯁꯨꯅꯦ 3ꯂꯛ ꯊꯣꯛꯅ ꯆꯥꯏꯌꯦꯕ ꯑꯌꯨꯛꯀꯤꯁꯤꯗꯁꯨ ꯑꯃ ꯆꯥꯔꯦꯗꯅ ꯑꯗꯒꯤ ꯅꯨꯡꯊꯤꯟ ꯃꯇꯝ ꯑꯃ ꯆꯥꯔꯦ ꯅꯨꯃꯤꯗꯥꯡꯒꯤ ꯑꯃ ꯆꯥꯔꯦ ꯑꯗꯨꯅ ꯁꯪꯒꯣꯝ ꯊꯛꯄ ꯈꯣꯠꯄꯁꯦ ꯍꯟꯊꯩꯌꯦꯕ ꯆꯥꯛ ꯑꯣꯏꯅ ꯀꯔꯤ ꯑꯣꯏꯅꯗꯤ ꯆꯥꯗꯦꯕꯀꯣ ꯃꯥ ꯆꯥꯏꯁꯦ ꯁ꯭ꯋꯤꯠ ꯄꯣꯇꯦꯇꯣꯅꯦ ꯃꯥꯏꯔꯦꯟꯅꯦ ꯗꯁꯀꯨꯁ ꯑꯗꯒꯤ ꯊꯕꯤ ꯒꯥꯖꯔ ꯌꯥꯎꯔꯒꯅ ꯒꯥꯖꯔꯁꯦ ꯑꯃꯨꯛ ꯌꯥꯝꯅ ꯐꯪꯗꯦꯕ ꯑꯗꯨꯅ ꯆꯥꯕꯗꯤ ꯇꯦꯡꯀꯣꯠ ꯑꯃ ꯑꯗꯨꯝ ꯐꯖꯅ ꯆꯥꯏ ꯑꯗꯨꯒ ꯑꯇꯣꯞꯄ ꯃꯔꯛꯇꯅ ꯁꯪꯒꯣꯝ ꯑꯃꯨꯛ ꯊꯛꯑꯦ ꯅꯠꯇ꯭ꯔꯒꯅ ꯀꯩꯅꯣ ꯑꯃꯨꯛ ꯁꯤꯜꯂꯦ ꯂꯐꯣꯏ ꯑꯃꯨꯛ ꯆꯥꯏ ꯂꯐꯣꯏꯁꯦ ꯅꯣꯡꯃ ꯅꯠꯇ꯭ꯔꯒ ꯅꯣꯡꯃ ꯀꯥꯜꯂꯒ ꯆꯥꯏ ꯅꯠꯇ꯭ꯔꯗꯤ ꯑꯉꯥꯡꯗ ꯀꯩꯅꯣ ꯇꯧꯗꯦ ꯃꯕꯨꯛꯇꯣ ꯇꯥꯈꯠꯂꯦ ꯍꯥꯏꯕ꯭ꯔꯥ ꯑꯃ ꯍꯥꯏꯕꯗꯣ ꯑꯗꯨꯒꯤ ꯑꯗꯒꯤ ꯆꯝꯐꯨꯠ ꯃꯍꯤꯒ ꯃꯥ ꯆꯥꯗꯣꯏꯁꯤ ꯁꯤꯗꯩꯁꯤꯗꯅ ꯃꯥꯒꯤ ꯇꯛꯈꯥꯏꯅꯕꯁꯦ ꯍꯥꯏꯗꯤ ꯁꯤꯒꯤ ꯑꯃꯅꯦ ꯃꯥꯏꯔꯦꯟ ꯁꯨꯃꯥꯏꯅꯅꯦ ꯗꯁꯀꯨꯁꯥ 2 ꯑꯃꯅꯦ ꯑꯗꯒꯤ ꯁ꯭ꯋꯤꯠ ꯄꯣꯇꯦꯇꯣ ꯇꯪꯈꯥꯏ ꯑꯃꯅꯦ ꯑꯗꯒꯤ ꯃꯍꯤꯁꯤꯒ ꯁꯨꯃꯥꯏꯅ ꯁ꯭ꯄꯨꯟꯁꯤꯅ ꯅꯝꯈꯥꯏꯔꯒ ꯃꯈꯥꯗ ꯄꯦꯁ ꯇꯥꯔꯛꯄꯗꯣ ꯑꯗꯨꯅꯤ ꯆꯥꯗꯣꯏꯁꯤ ꯌꯥꯔꯦ ꯁꯤꯁꯦ ꯁꯦꯝ ꯇꯦꯡꯀꯣꯠ ꯑꯆꯧꯕꯗꯨꯅꯤ ꯁꯤꯁꯦ ꯑꯩꯈꯣꯏ ꯍꯤꯟꯖꯥꯡ ꯍꯥꯞꯅꯗꯦꯕ ꯆꯥꯎꯋꯦꯅ ꯑꯗꯒꯤ ꯁꯤꯒꯁꯨ ꯍꯤꯟꯖꯥꯡꯒ ꯈꯥꯛꯅꯕ ꯇꯦꯡꯀꯣꯠ ꯑꯆꯧꯕꯗꯨꯅꯤ ꯁꯤꯁꯤꯅ ꯃꯥꯒꯤ ꯍꯣꯔꯦꯟꯒꯤ ꯁꯔꯨꯛ 2 ꯊꯣꯛꯅ ꯆꯥꯅꯅꯕꯒꯤ ꯁꯤꯅ ꯑꯩꯈꯣꯏ ꯃꯌꯥꯝꯒꯤ ꯆꯥꯅꯅꯕ ꯁꯤꯗ ꯁꯦꯝ ꯆꯠꯊꯕꯤ ꯁꯤꯒꯤ ꯍꯦꯡꯒꯔꯁꯦ ꯐ꯭ꯂꯤꯞꯀꯥꯔꯠꯇꯒꯤ ꯂꯩꯕꯅꯦꯕꯀꯣ ꯑꯩꯁꯦ ꯑꯃꯨꯛ ꯍꯥꯡꯉꯒ ꯀꯩꯅꯣ ꯌꯦꯡꯍꯜꯂꯛꯀꯦ ꯍꯥꯡꯉꯁꯤ ꯆꯠꯊꯕꯤꯒꯤꯅꯦ ꯐꯤ ꯐꯥꯎꯅꯝꯅꯤ ꯁꯤꯗ 5 ꯑꯃ ꯂꯩꯔꯦꯀꯣ ꯑꯗꯒꯤ ꯁꯤꯗꯁꯨ 5 ꯑꯃ ꯂꯩꯔꯦ ꯑꯣ 24 ꯌꯥꯎꯕ ꯑꯩꯅ 20 ꯑꯣꯏꯅ ꯈꯟꯈꯤꯕ ꯁꯤꯗ ꯑꯃ ꯂꯩꯔꯦ ꯁꯤꯗ ꯑꯃ ꯂꯩꯔꯦ ꯑꯩꯁꯦ ꯀꯣꯟꯅꯔꯛꯇ꯭ꯔꯕ ꯍꯥꯏꯗꯤ ꯃꯥꯒꯤꯁꯦ ꯐꯤꯔꯣꯟꯁꯦ ꯐꯧꯕ ꯈꯣꯠꯄꯁꯦ ꯂꯣꯏꯅ ꯃꯆꯥ ꯃꯆꯥ ꯇꯧꯔꯒ ꯌꯥꯜꯂꯒ ꯐꯦꯟ ꯃꯈꯥꯗ ꯐꯧꯕꯅꯤꯅꯅꯦ ꯑꯗꯨꯒꯤ ꯃꯃꯟꯗꯣ ꯑꯩ ꯁ꯭ꯀ꯭ꯔꯤꯟꯗ ꯑꯗꯨꯝ ꯊꯣꯛꯍꯟꯖꯔꯛꯀꯦ ꯀꯩꯅꯣꯗꯣ ꯍꯧꯖꯤꯛ ꯈꯪꯗ꯭ꯔꯦꯕ ꯄꯣꯠ ꯆꯩꯗꯣ ꯈꯔ ꯌꯥꯝ ꯂꯩꯈꯤꯕꯅꯤꯅꯅꯦ ꯀꯌꯥ ꯄꯤꯈꯤꯕꯅꯣꯗꯣ ꯄꯣꯠꯇꯤ ꯌꯥꯝꯅ ꯐꯩ ꯁꯤꯖꯤꯟꯅꯕꯁꯦ ꯅꯨꯡꯉꯥꯏꯅꯤꯌꯦ ꯄꯣꯗꯣꯏꯔꯣ ꯀꯣꯀꯣ ꯄꯣꯗꯣꯏꯔꯣ ꯂꯥꯛꯑꯣ ꯊꯣꯏꯕꯤ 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 ꯀꯣꯜꯂꯣꯁꯦ ꯄꯣꯔꯒꯦꯀꯣ ꯑꯗꯨꯗꯤ ꯑꯉꯥꯡꯁꯦ ꯄꯣꯔꯒꯦ ꯂꯦꯞꯈꯠꯀꯅꯨ ꯍꯩꯃꯥ ꯉꯥꯎꯁꯟꯅꯩꯌꯦ ꯁꯤꯗꯤ ꯀꯣꯜꯂꯣ ꯌꯥꯝ ꯁꯥꯡꯅ ꯂꯣꯡꯊꯕ ꯐꯠꯇꯤꯌꯦ ꯑꯁ ꯐꯥꯔꯒꯦ ꯑꯉꯥꯡꯁꯦ ꯂꯣꯡꯍꯜꯂꯔꯣꯏꯒꯦ ꯀꯣ ꯌꯦꯡꯉꯣ ꯃꯊꯟꯇ ꯆꯣꯡꯈꯠꯄ ꯍꯩꯕꯤꯁꯦ ꯅꯪꯒꯟꯗ ꯆꯣꯡꯈꯠꯄ ꯍꯩꯕꯤꯁꯦ ꯉꯥꯎꯁꯟꯅꯕꯤ ꯑꯉꯥꯡꯅꯤ ꯕꯥꯏ ꯇꯧꯈ꯭ꯔꯣ ꯕꯥꯏ ꯑꯩꯆꯦ ꯕꯥꯏ ꯒꯥꯡꯁꯦ ꯄꯣꯔꯤꯌꯦ ꯒꯥꯡ ꯇꯧꯔꯤꯁꯦ ꯁꯤꯁꯦ ꯐ꯭ꯂꯤꯞꯀꯥꯔꯠꯀꯤꯅꯦꯕꯀꯣ ꯂꯥꯔꯖ ꯁꯥꯏꯖꯅꯦ ꯑꯩꯅ ꯂꯩꯔꯤꯁꯦ 9 to 14 kg ꯑꯣꯏꯕꯀꯣ ꯂꯥꯔꯖ ꯁꯥꯏꯖꯁꯦ ꯑꯗꯨꯝ ꯂꯣꯏꯅꯃꯛ ꯃꯥꯟꯅꯕ ꯃꯥꯜꯂꯦ ꯁꯥꯏꯖꯁꯤꯡꯁꯤꯗꯤ 62 ꯄꯦꯟ ꯌꯥꯎꯋꯦꯕꯁꯦ
ꯁꯤ ꯑꯅꯤꯁꯤꯅꯦ ꯍꯥꯏꯕꯗꯤ 100ꯒ 24 ꯀꯣ ꯀꯗꯜꯁꯀꯤ ꯕ꯭ꯔꯥꯟꯁꯦ ꯁꯤꯁꯦ ꯌꯥꯝꯅꯅꯦ ꯈ꯭ꯋꯥꯏꯗꯒꯤ ꯀꯩꯅꯣꯗ ꯐ꯭ꯂꯤꯞꯀꯥꯔꯠꯀꯤꯗ ꯌꯦꯡꯕꯗ ꯕꯦꯁ ꯁꯦꯂꯔꯁꯦ ꯁꯤ ꯑꯣꯏ ꯑꯗꯨꯒ ꯔꯤꯚ꯭ꯌꯨꯁꯨꯅꯦ ꯌꯥꯝꯅ ꯐꯅꯅꯦ ꯌꯥꯝ ꯐꯖꯅ ꯍꯥꯏꯌꯦ ꯌꯥꯝꯅ ꯁꯣꯐꯠ ꯑꯣꯏ ꯑꯗꯨꯒ ꯑꯉꯥꯡꯁꯤꯡꯗ ꯔꯦꯁꯦꯁ ꯇꯧꯕꯗꯣ ꯑꯗꯨꯗꯨꯁꯨ ꯇꯧꯗꯦ ꯃꯆꯥ ꯌꯥꯝꯅ ꯇꯧꯒꯟꯕ ꯑꯃ ꯁꯦꯠꯂ ꯇꯧꯒꯟꯕ ꯑꯗꯨꯁꯨ ꯁꯤ ꯇꯧꯗꯦ ꯈꯣꯠꯇꯦ ꯌꯥꯝꯅ ꯐꯩ ꯑꯗꯨꯒ ꯑꯦꯕꯖꯣꯔꯕ ꯇꯧꯕꯗꯨꯁꯨ ꯌꯥꯝ ꯐꯖꯅ ꯇꯧꯏ ꯈꯣꯠꯂꯤ ꯑꯗꯨꯃꯥꯏꯅ ꯌꯥꯎꯋꯦ ꯃꯦꯛꯁ ꯑꯦꯕꯖꯣꯔꯞꯁꯟ ꯍꯥꯏꯁꯦ ꯑꯗꯨꯃꯥꯏꯅꯗꯤ ꯇꯧꯋꯦ ꯑꯗꯨꯒꯤ ꯇ꯭ꯔꯥꯏ ꯑꯃꯨꯛꯇꯪ ꯇꯧꯒꯦꯅꯅꯦ ꯁꯤꯒꯤ ꯄꯦꯛ ꯑꯅꯤꯁꯦ ꯁꯨꯃꯥꯏꯅ ꯇꯧꯔꯒ ꯂꯩꯈꯤꯕꯅꯦ ꯃꯃꯜꯗꯣ ꯁꯤꯒꯤꯁꯨ ꯑꯩꯅ ꯁ꯭ꯀ꯭ꯔꯤꯟꯗ ꯑꯗꯨꯝ ꯍꯥꯞꯄꯛꯀꯦꯀꯣ ꯍꯧꯖꯤꯛꯇꯤ ꯑꯩ ꯍꯥꯡꯉꯒ ꯌꯦꯡꯉꯔꯣꯏꯒꯦꯕ ꯃꯁꯥꯒꯤ MRPꯗꯤ ꯑꯗꯨꯝ ꯌꯥꯝꯕꯅꯦ 1099 ꯑꯣꯏꯌꯦ MRPꯗꯤ ꯇꯦꯡꯀꯤ ꯌꯥꯝ ꯈꯣꯏꯔꯥꯡꯕ ꯑꯉꯥꯡꯁꯦ ꯀꯥꯏꯅꯣ ꯆꯝꯐꯨꯠ ꯌꯥꯝ ꯆꯥꯕꯤꯅꯦꯁꯦ ꯒꯣꯝ ꯊꯛꯁꯤꯔꯥ ꯍꯧꯖꯤꯛ ꯇꯨꯝ ꯍꯧꯒꯠꯂꯒ ꯖꯨꯖꯣꯝ ꯇꯧꯔꯦ ꯑꯗꯒꯤ ꯆꯝꯐꯨꯠ ꯑꯃꯅꯤ ꯈꯤꯇꯪꯗꯪ ꯏꯜꯂꯛꯑꯦ ꯉꯁꯥꯏꯗꯤ ꯇꯛꯈꯥꯏꯔꯒ ꯇꯦꯡꯀꯣꯠ ꯐꯅꯌꯥꯝ ꯆꯥꯈ꯭ꯔꯦꯕꯀꯣ ꯃꯍꯤꯁꯨ ꯑꯗꯨꯒꯤ ꯍꯧꯖꯤꯛꯀꯤꯗꯤ ꯄꯥꯛꯅ ꯆꯥꯗ꯭ꯔꯤꯕꯒꯨꯝꯕꯅꯦ ꯑꯗꯨꯅ ꯁꯪꯒꯣꯝ ꯃꯍꯤꯁꯦ ꯑꯃꯨꯛ ꯄꯤꯊꯛꯄ ꯌꯥꯏ ꯍꯧꯖꯤꯛꯇꯤ ꯁꯪꯒꯣꯝ ꯑꯃ ꯊꯛꯁꯤꯀꯣ ꯌꯥꯏꯀꯣ ꯁꯤ ꯍꯥꯡꯁꯤ ꯂꯥꯛꯑꯣ ꯕꯤꯝꯆꯥꯡ ꯁꯤꯁꯤꯅ ꯃꯥꯒꯤ ꯋꯦꯠ ꯋꯥꯏꯞꯁꯅꯤ ꯆꯨꯝꯃꯕ ꯍꯥꯡꯐꯝꯁꯤꯕꯣ ꯐꯣꯟ ꯄꯥꯏꯔꯛꯀꯦꯔꯣ ꯀꯩ ꯌꯥꯎꯔꯝꯗꯣꯏ ꯃꯥꯜꯂꯦ ꯍꯥ ꯆꯥꯊꯣꯏꯕꯤꯒꯤ ꯋꯦꯠ ꯋꯥꯏꯞꯁ ꯀꯗꯥꯏꯗ ꯅꯝꯃꯤꯒꯦ ꯃꯥꯅ ꯑꯣ ꯁꯤꯗ ꯀꯟꯅ ꯅꯝꯃꯤꯗꯅ ꯄꯥꯏ ꯍꯩꯁ ꯈꯔꯅꯦ ꯀꯔꯝꯕꯗꯩꯅꯣꯃ ꯈꯔ ꯂꯤꯛ ꯑꯣꯏꯕ ꯑꯃ ꯌꯥꯎꯔꯦ ꯍꯥꯏꯗꯤ ꯌꯥꯝ ꯀꯟꯅꯅꯦ ꯇꯥꯏꯠ ꯑꯣꯏꯅ ꯇꯧꯃꯟꯈꯤꯗꯅꯅꯦ ꯃꯣꯏꯁꯦ ꯃꯌꯥꯝ ꯄꯣꯠ ꯆꯩꯁꯦ ꯄꯪꯂꯩꯗ ꯂꯩꯀꯣ ꯀꯥꯏꯅꯒ ꯇꯧꯔ ꯍꯥꯏꯕꯤꯔꯛꯄꯗꯣ ꯑꯗꯨ ꯃꯁꯤ ꯍꯥꯏꯗꯤ ꯄꯪꯂꯩ ꯂꯩꯕ ꯍꯥꯏꯁꯦ ꯀꯥꯟꯅꯗꯕ ꯄꯣꯠ ꯂꯩꯕ ꯅꯠꯇꯦꯕ ꯁꯤ ꯃꯥꯒꯤ ꯗꯔꯀꯥꯔ ꯑꯣꯏꯔꯛꯄꯗꯣ ꯁꯤꯁꯤꯗ ꯑꯃꯗ ꯂꯨꯄꯥ 200-300 ꯄꯤꯔꯒ ꯂꯩꯗꯣꯏ ꯁꯔꯨꯛꯄꯨꯗꯤ ꯑꯣꯐꯔ ꯇꯧꯔꯤꯉꯩ ꯀꯩꯗꯧꯔꯤꯉꯩꯗ ꯁꯨꯃꯥꯏꯅ ꯂꯩꯕꯗꯨꯅꯤ ꯑꯍꯣꯡ ꯑꯆꯥꯎ ꯊꯤꯔꯒ ꯍꯥꯏꯇꯥꯔꯦ soft sense 72 wipesꯅꯤ ꯌꯥꯎꯔꯤꯁꯦ ꯑꯃꯗ ꯍꯦꯄꯤ ꯑꯣꯏꯔꯕ ꯆꯠꯊꯣꯏꯕꯤ ꯕꯦꯒ ꯑꯣꯐ 5ꯅꯤꯀꯣ ꯂꯩꯔꯤꯁꯦ ꯁꯪꯕꯁꯨ ꯂꯣꯏ ꯐꯥꯔꯦ ꯑꯩꯈꯣꯏꯁꯦ ꯃꯥꯒꯤꯅꯦ ꯗꯣꯛꯇꯔ ꯌꯦꯡꯕꯤꯔꯨꯏꯌꯦ ꯀꯩꯅꯣ ꯅꯥꯕ ꯈꯣꯠꯄꯒꯤ ꯑꯃꯒꯤꯗꯤ ꯅꯠꯇꯦ ꯁꯤꯗꯩꯁꯤꯗꯅꯦ ꯀꯥꯡꯅ ꯆꯤꯛꯏꯔꯥ ꯀꯔꯤꯅꯣ ꯏꯟꯁꯦꯛ ꯕꯥꯏꯠ ꯑꯃꯗꯤ ꯂꯩꯌꯦꯕ ꯑꯗꯨꯒ ꯆꯥꯎꯔꯒꯅꯦ ꯊꯥ ꯂꯥꯎꯔꯒ ꯑꯊꯥꯕꯗꯨꯒꯤ ꯃꯊꯛꯇ ꯑꯀꯣꯏꯕꯗꯣ ꯗꯣꯠ ꯃꯌꯥꯝ ꯑꯃ ꯂꯩꯔꯒ ꯈꯪꯗꯦ ꯃꯔꯨꯝ ꯍꯥꯏꯗꯤ ꯃꯆꯤꯟ ꯌꯥꯝ ꯊꯣꯛꯄ ꯃꯥꯟꯕꯗꯣ ꯑꯗꯨꯃꯥꯏꯅ ꯈꯔ ꯊꯣꯛꯂꯛꯑꯦꯕ ꯑꯗꯨꯒꯤ ꯀꯤꯗꯅꯅꯦ ꯁꯠ ꯑꯩꯈꯣꯏ ꯌꯦꯡꯊꯣꯛꯄꯤꯔꯨꯁꯤꯅ ꯄꯨꯔ ꯌꯦꯡꯊꯣꯛꯎꯏꯌꯦ ꯑꯁꯤꯒꯤ ꯌꯨꯝꯅꯥꯝ ꯂꯩꯀꯥꯏꯒꯤꯗ ꯑꯉꯥꯡꯒꯤ ꯀ꯭ꯂꯤꯅꯤꯛ ꯑꯃ ꯂꯩꯕꯗꯣ ꯑꯗꯨꯗ ꯆꯠꯂꯒ ꯌꯦꯡꯕꯤꯔꯨꯏ ꯍꯤꯗꯥꯛ ꯂꯥꯡꯊꯛ ꯀꯩꯀꯩ ꯏꯔꯛꯑꯦ ꯑꯗꯨꯒ ꯑꯦꯟꯇꯤꯕꯥꯌꯣꯇꯤꯛꯁꯨ ꯏꯔꯛꯑꯦ ꯑꯗꯨꯒ ꯐꯤꯚꯔ ꯅꯨꯡ ꯑꯃ ꯌꯥꯎꯔꯒꯗꯤ ꯑꯃꯨꯛ ꯀꯩꯅꯣ ꯇꯧꯁꯦ ꯃꯈꯥ ꯇꯥꯅ ꯑꯗꯣ ꯍꯧꯖꯤꯛꯀꯤ ꯍꯤꯗꯥꯛ ꯏꯔꯛꯑꯦ ꯑꯗꯒꯤ ꯁꯤꯗꯩꯁꯤꯗ ꯏꯟꯁꯦꯛ ꯕꯥꯏꯠ ꯇꯧꯕꯗ ꯇꯩꯅꯅꯕ ꯑꯗꯨꯁꯨ ꯏꯔꯛꯑꯦ ꯃꯥ ꯆꯤꯛꯄ ꯅꯥꯕ ꯍꯥꯀꯠꯆꯕ ꯈꯣꯠꯄ ꯐꯅꯕꯀꯣ ꯑꯗꯨꯒꯤ ꯑꯩꯈꯣꯏ ꯁꯤꯁꯨ ꯂꯥꯛꯏ ꯆꯤꯉꯥ ꯃꯈꯥꯒꯤ ꯂꯝꯕꯤꯒꯤ ꯁꯤꯁꯦ ꯑꯆꯥꯄꯣꯠ ꯑꯝꯇ ꯂꯩꯁꯦꯅꯅꯦ ꯑꯁ꯭ꯋꯥꯏꯗꯗꯤ ꯒꯥꯔꯤ ꯈꯥꯝꯕ ꯈꯣꯠꯄꯗꯣ ꯌꯥꯝ ꯅꯨꯡꯉꯥꯏꯍꯧꯗꯦꯕ ꯑꯗꯨꯒꯤ ꯁ꯭ꯋꯥꯏꯗ ꯉꯥꯏꯍꯥꯛꯇꯪ ꯉꯥꯏꯔꯤꯅꯦ ꯑꯩꯈꯣꯏꯕꯥꯅꯤ ꯅꯣꯛꯂꯛꯏꯕ ꯉꯁꯥꯏꯗꯩ ꯁꯥꯎꯔꯤꯕ ꯃꯥ ꯁꯨꯃꯥꯏꯅ ꯑꯗꯨꯝ ꯁꯥꯟꯅꯖꯔ ꯂꯩꯌꯦ ꯃꯊꯟꯗ ꯁꯤꯗꯩ ꯋꯥꯔꯛꯑꯒ ꯄꯨꯊꯣꯛꯑꯣ ꯍꯥꯏꯔꯀꯥꯟꯗꯅꯦ ꯑꯩꯅ ꯃꯊꯥ ꯁꯥꯏꯁꯦ ꯃꯥ ꯍꯧꯖꯤꯛ ꯅꯨꯃꯤꯗꯥꯡꯒꯤ ꯇꯨꯝꯃꯝꯗꯥꯏꯒꯤꯅꯦ
संगोंगा पिथाकीदा ngairiba bottle ga swai legimne adi mamangana serelek am chare pung 9 ga khara daiduda ado hojina mapan makhai khare hela ma somda toraga dum sanara leiruye moi kaka hoi bobo hoi toraga la oga yadribni ne ada aidi wara bang sige smana phasna hippa ga pothadri boko adugi aina poraba de sangom bitha e adugi loibagi ak tawthoksi kaanga se pambaga se yadi ma asi lami mai sanaba se asi ga dum sanara lei jai ma se sumaina ado yamna sum phabagi akoina sumaina si sum thengnaraga laamina sumain sum laihaning ma se hogalaga salasi adagi sum thokning bagi mapan akoi be explore to bahor ko matamnina na adugi chatlo kholo haibda ning kg 13 mu hele dana aduna ne wabdo ma pammaga chatpa poraga chatpa se sor hon yam wabdo adugum bagi ne aina mu wakada ngang le leng ngang mu pobi pobasi sumi kana am yang ibani dang sum laibani na ne ibani gi hainajabi khangnabi am laiba aina dum swaida dum sidese phama ani dana phambase aina mangonda nangan he onjan graba asan zaraga aingi nangan tabam kola ani aduga makhong sina taraga ingonda laksamda ga pairaga hogula ani dana adagi nokhala ani ma podore na yam harawi pobase akhomana dagi akhoi nompido ahen chana bungoi mama do mabani khatane ma pobise adaidi aina dum amumuk sai sanungti gi ani ra ahum lakse nga puida bi da pungkhai mu kai mu ka se poye harau bana ne ma asaduga poram dai jida mu harau khalaktana ne aina phi ga lokhalinga sida ne nangan da lep khalak pi do moi angangi chapting khala ga wang khalak pi do aduga mu tok khalak khidoine chathe bi kai no lami se asi ai gi bluetooth ki kai no se si se dum lam doine aina soidana se thamame si pai biade pai biadi ye ba migine sidi pai biadi tu gayap tawdaramne hoji mangani kadai mangre leitre kita ngai simaina ga kada taw yara roi do mai muthalagi ko hum tu machi ko hum tumdai dagini go yam haraura nuoga ne mathanda bang ana longthokpi do lepkhat pai tap ta ga khoida ga pa ju bang longthokpi hore ba aduna yam wai ba hojik si sena ba se haidi khutchang ba hen ba do adu oi che bye bye to gro se bye bye good night to gro bye bye to khud hai ro si to bye bye to bye bye hayo bye bye aku kasi bye bye kan ga tawra yam hairabani thawaina haibain bye bye tarona gai ha ita long turok pa adumana suru takpado yam na badu ingonda khangbro mayam jung Nam pura bani si ya yang hengge aha tur ha tata Lo chला gya angang chi tumhal la gya ko angang chi tumhal la gya to yamna lang be hengala ani mai muthala gya